ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯃꯤꯌꯥꯝꯒꯤꯗꯃꯛ ꯉꯥꯏꯍꯥꯛ ꯄꯣꯊꯥꯅꯕ ꯑꯅꯧꯕ ꯑꯔꯤꯕ ꯋꯥꯔꯤ ꯃꯆꯥ ꯑꯃꯃꯨꯛ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡꯅ ꯆꯥ ꯌꯣꯟꯕ ꯑꯃꯁꯨꯡ ꯋꯥꯍꯣꯡ ꯍꯥꯏꯕꯁꯤꯅꯤ꯫ ꯇꯥꯃꯤꯟꯅꯔꯁꯤ ꯑꯔꯤꯕ ꯋꯥꯔꯤ ꯃꯆꯥ, ꯆꯥ ꯌꯣꯟꯕ ꯑꯃꯁꯨꯡ ꯋꯥꯍꯣꯡ꯫ ꯃꯇꯝ ꯑꯃꯗ ꯆꯥ ꯌꯣꯟꯕ ꯅꯨꯄꯥ ꯑꯃ ꯁꯍꯔ ꯑꯃꯗ ꯂꯩꯔꯝꯃꯤ꯫ ꯃꯍꯥꯛ ꯌꯥꯝꯅ ꯂꯥꯏꯔꯕ ꯃꯤꯅꯤ꯫ ꯃꯔꯝ ꯑꯗꯨꯅ ꯃꯥꯒꯤ ꯊꯕꯛ ꯑꯗꯨꯗ ꯊꯥꯗꯅꯅꯕ ꯁꯦꯜ ꯂꯩꯇꯗꯨꯅ ꯑꯄꯤꯛꯄ ꯀꯥ ꯃꯆꯥ ꯑꯃꯗ ꯆꯥꯒ ꯑꯀꯪꯕ ꯇꯜ, ꯘꯤ ꯑꯃꯁꯨꯡ ꯊꯥꯎ ꯌꯥꯎꯗꯅ ꯍꯧꯕ ꯇꯜ ꯌꯣꯜꯂꯝꯃꯤ꯫ ꯃꯍꯥꯛ ꯄꯨꯛꯆꯦꯜ ꯁꯦꯡꯕ, ꯊꯧꯖꯥꯜ ꯍꯩꯕ ꯅꯨꯄꯥ ꯑꯃ ꯑꯣꯏꯔꯝꯃꯤ꯫ ꯀꯅꯥꯒꯨꯝꯕ ꯑꯋꯥ ꯑꯅꯥ ꯂꯥꯛꯄꯗ ꯉꯝꯖꯕ ꯗꯥꯟ ꯇꯧꯊꯣꯛꯏ꯫ ꯆꯥꯛꯅꯤꯕ ꯃꯤ ꯂꯥꯛꯂꯒ ꯃꯍꯥꯛꯀꯤ ꯂꯩꯖꯔꯤꯕ ꯆꯥ ꯑꯃꯁꯨꯡ ꯇꯜ ꯄꯤꯖ ꯄꯤꯊꯛꯇꯨꯅ ꯄꯦꯜꯍꯜꯂꯝꯃꯤ꯫ ꯇꯨꯝꯐꯝ ꯍꯤꯞꯐꯝ ꯂꯩꯇꯕ ꯂꯥꯏꯔꯕ ꯃꯤ ꯂꯥꯛꯂꯕꯁꯨ ꯃꯍꯥꯛꯀꯤ ꯑꯄꯤꯛꯄ ꯀꯥ ꯃꯆꯥ ꯑꯗꯨꯗ ꯄꯨꯁꯤꯟꯗꯨꯅ ꯂꯩꯍꯜꯂꯤ ꯑꯃꯁꯨꯡ ꯄꯣꯊꯥꯍꯜꯂꯤ꯫ ꯃꯗꯨꯒꯤ ꯃꯃꯜ ꯂꯧꯔꯝꯗꯦ꯫ ꯃꯍꯥꯛ ꯁꯦꯜ ꯌꯥꯝꯅ ꯇꯥꯟꯕ ꯉꯝꯂꯝꯗꯦ, ꯑꯗꯨꯕꯨ ꯃꯍꯥꯛꯀꯤ ꯅꯣꯡꯃꯒꯤ ꯐꯪꯂꯛꯂꯤꯕ ꯌꯥꯝꯗ꯭ꯔꯕ ꯁꯦꯟꯗꯣꯡ ꯈꯔꯗꯨꯅ ꯄꯦꯟꯖꯔꯝꯃꯤ꯫ ꯑꯁꯨꯝꯅ ꯃꯍꯥꯛꯀꯤ ꯄꯨꯟꯁꯤ ꯑꯗꯣ ꯅꯨꯡꯉꯥꯏꯅ ꯂꯦꯜꯂꯝꯃꯤ꯫ ꯆꯥꯛꯅꯤꯕ ꯅꯨꯄꯥ ꯑꯃ ꯅꯨꯃꯤꯠ ꯈꯨꯗꯤꯡꯒꯤ ꯃꯍꯥꯛꯀꯤ ꯗꯨꯀꯥꯟ ꯑꯗꯨꯗ ꯂꯥꯛꯂꯝꯃꯤ꯫ ꯃꯍꯥꯛꯅ ꯆꯥꯛꯅꯤꯕ ꯅꯨꯄꯥ ꯑꯗꯨꯗ ꯅꯨꯃꯤꯠ ꯈꯨꯗꯤꯡꯒꯤ ꯆꯥ ꯒꯤꯂꯥꯁ ꯑꯃꯒ ꯇꯜ ꯃꯄꯥꯛ ꯑꯃꯒ ꯍꯦꯛ ꯍꯦꯛ ꯄꯤꯔꯝꯃꯤ꯫ ꯑꯁꯨꯝ ꯇꯧꯗꯨꯅ ꯆꯍꯤ ꯈꯔ ꯍꯧꯈ꯭ꯔꯦ꯫ ꯅꯣꯡꯃꯒꯤ ꯅꯨꯃꯤꯠꯇ ꯆꯥꯛꯅꯤꯕꯅ ꯆꯥ ꯌꯣꯟꯕꯗ ꯍꯥꯏꯔꯝꯃꯤ, "ꯇꯥꯗ, ꯅꯍꯥꯛ ꯑꯁꯦ ꯌꯥꯝꯅ ꯂꯥꯏꯔꯩ, ꯑꯗꯨꯕꯨ ꯑꯣꯟꯊꯣꯛꯅ ꯃꯤꯅꯨꯡꯁꯤ ꯈꯪꯈ꯭ꯔꯦ ꯑꯃꯁꯨꯡ ꯊꯧꯖꯥꯜ ꯍꯩꯈ꯭ꯔꯦ꯫ ꯅꯪꯅ ꯑꯩꯕꯨ ꯅꯨꯃꯤꯠ ꯈꯨꯗꯤꯡꯒꯤ ꯆꯥ ꯑꯃꯁꯨꯡ ꯇꯜ ꯄꯤꯖꯗꯨꯅ ꯑꯩꯒꯤ ꯊꯋꯥꯏ ꯍꯤꯡꯂꯛꯂꯤ꯫ ꯑꯩꯗꯤ ꯌꯥꯝꯅ ꯂꯥꯏꯔꯕ ꯇꯣꯜꯂꯕ ꯃꯤꯅꯤ꯫ ꯑꯗꯨꯒꯤ ꯃꯇꯤꯛ ꯆꯥꯕ ꯃꯃꯜ ꯄꯤꯅꯤꯡꯉꯥꯏꯁꯨ ꯂꯩꯖꯗꯦ꯫ ꯀꯔꯤꯅ ꯂꯃꯟ ꯁꯤꯡꯒꯅꯤ?" ꯆꯥ ꯌꯣꯟꯕꯅ ꯍꯥꯏꯔꯛꯏ, "ꯏꯅꯥꯎ ꯏꯕꯨꯡꯉꯣ, ꯃꯗꯨꯒꯤꯗꯃꯛꯇ ꯀꯔꯤꯃꯠꯇ ꯈꯜꯂꯨꯒꯅꯨ꯫ ꯑꯩꯗꯤ ꯑꯋꯥ ꯑꯅꯥ ꯑꯃꯗꯒꯤ ꯁꯦꯜ ꯂꯧꯅꯤꯡꯗꯦ꯫ ꯉꯝꯗꯗꯨꯅ ꯇꯧꯕꯅꯤ꯫ ꯃꯈꯣꯏꯒꯤ ꯃꯇꯦꯡ ꯌꯥꯝꯅ ꯄꯥꯡꯅꯤꯡꯏ꯫" ꯆꯥꯛꯅꯤꯕꯅ ꯍꯥꯏꯔꯛꯏ, "ꯇꯥꯕꯤꯌꯨ ꯇꯥꯗ, ꯇꯥꯗꯒꯤꯗꯃꯛ ꯑꯩꯅ ꯀꯔꯤꯒꯨꯝꯕ ꯈꯔ ꯇꯧꯖꯒꯦ꯫ ꯑꯩ ꯂꯥꯏ ꯌꯦꯛꯄ ꯌꯥꯝꯅ ꯍꯩꯖꯩ꯫ ꯂꯥꯏ ꯌꯦꯛꯄꯗ ꯆꯪꯒꯗꯕ ꯑꯐꯕ ꯃꯆꯨ, ꯔꯪ ꯃꯈꯜ ꯃꯈꯜ ꯈꯔ ꯄꯤꯕꯤꯌꯨ꯫ ꯐꯖꯔꯕ ꯋꯥꯍꯣꯡ ꯂꯥꯕ ꯑꯃ ꯅꯍꯥꯛꯀꯤ ꯀꯥ ꯑꯁꯤꯒꯤ ꯐꯛꯂꯥꯡꯗ ꯌꯦꯛꯆꯔꯝꯒꯦ꯫ ꯌꯦꯛꯀꯗꯧꯔꯤꯕ ꯋꯥꯍꯣꯡ ꯑꯁꯦ ꯑꯉꯛꯄꯒꯤ ꯃꯁꯛꯅꯤ꯫ ꯃꯍꯥꯛꯅ ꯁꯣꯏꯗꯅꯃꯛꯀꯤ ꯇꯥꯗꯕꯨ ꯃꯇꯝ ꯈꯔꯒꯤ ꯃꯅꯨꯡꯗ ꯏꯅꯥꯛ ꯈꯨꯜꯍꯜꯂꯝꯒꯅꯤ꯫" ꯆꯥ ꯌꯣꯟꯕ ꯅꯨꯄꯥꯗꯣ ꯌꯥꯝꯅ ꯍꯔꯥꯎꯔꯝꯃꯤ꯫ "ꯌꯥꯝꯅ ꯐꯔꯦ, ꯅꯉꯣꯟꯗ ꯑꯩꯅ ꯂꯥꯏ ꯌꯦꯛꯄꯗ ꯆꯪꯒꯗꯕ ꯃꯈꯜ ꯃꯈꯜꯒꯤ ꯃꯆꯨ ꯄꯤꯔꯒꯅꯤ꯫" ꯑꯁꯨꯝ ꯍꯥꯏꯔꯗꯨꯅ ꯑꯐꯕ ꯑꯃꯁꯨꯡ ꯐꯖꯕ ꯃꯆꯨ ꯂꯩꯔꯨꯗꯨꯅ ꯆꯥꯛꯅꯤꯕꯗ ꯄꯤꯈ꯭ꯔꯦ꯫ ꯆꯥꯛꯅꯤꯕꯅ ꯆꯥ ꯌꯣꯟꯕꯒꯤ ꯀꯥ ꯃꯆꯥ ꯑꯗꯣ ꯅꯤꯡꯊꯤꯅ ꯁꯨꯅꯨ ꯍꯥꯏꯖꯤꯟꯕꯤꯔꯦ꯫ ꯉꯧꯔꯣꯛ ꯉꯧꯔꯕ ꯐꯛꯂꯥꯡ ꯑꯗꯨꯗ ꯆꯥꯛꯅꯤꯕꯅ ꯆꯥꯡꯗꯝꯅꯤꯡꯉꯥꯏ ꯂꯩꯇꯕ ꯐꯖꯔꯕ ꯋꯥꯍꯣꯡ ꯂꯥꯕ ꯑꯃꯒꯤ ꯃꯨꯔꯇꯤ ꯌꯦꯛꯄ ꯂꯣꯏꯈ꯭ꯔꯦ꯫ ꯍꯥꯏꯔꯤꯕ ꯋꯥꯍꯣꯡ ꯑꯁꯦ ꯌꯦꯡꯕꯗ ꯑꯣꯟꯊꯣꯛꯅ ꯐꯖꯈ꯭ꯔꯦ꯫ ꯄ꯭ꯔꯤꯊꯤꯕꯤꯒꯤ ꯃꯅꯨꯡꯗ ꯈ꯭ꯋꯥꯏꯗꯒꯤ ꯐꯖꯕ ꯋꯥꯍꯣꯡ ꯑꯃ ꯄꯨꯔꯛꯇꯨꯅ ꯐꯛꯂꯥꯡ ꯑꯁꯤꯒꯤ ꯃꯅꯥꯛꯇ ꯂꯦꯞꯍꯟꯗꯨꯅ ꯊꯝꯕꯒꯨꯝ ꯅꯤꯡꯊꯤꯖꯈ꯭ꯔꯦ꯫ ꯍꯦꯛ ꯌꯦꯡꯕꯗ ꯑꯍꯤꯡꯕꯒꯨꯝ ꯊꯣꯛꯂꯛꯇꯨꯅ ꯖꯒꯣꯏ ꯁꯥꯔꯒꯗꯕꯒꯨꯝ ꯅꯤꯡꯊꯤꯖꯈ꯭ꯔꯦ꯫ ꯌꯦꯛꯄ ꯂꯣꯏꯔꯕ ꯃꯇꯨꯡꯗ ꯃꯍꯥꯛꯅ ꯆꯥ ꯌꯣꯟꯕꯗ ꯍꯥꯏꯖꯔꯛꯏ, "ꯇꯥꯗ ꯏꯕꯨꯡꯉꯣ, ꯌꯦꯛꯄ ꯂꯣꯏꯖꯔꯦ꯫ ꯃꯁꯤ ꯑꯉꯛꯄ ꯃꯈꯜꯒꯤ ꯋꯥꯍꯣꯡꯅꯤ꯫ ꯃꯐꯝ ꯑꯁꯤꯗ ꯃꯤ ꯌꯥꯝꯅ ꯆꯥ ꯊꯛꯄ ꯂꯥꯛꯇꯨꯅ ꯇꯤꯜꯂꯔꯕ ꯃꯇꯝꯗ ꯈꯨꯕꯥꯛ ꯑꯍꯨꯝꯂꯛ ꯈꯨꯕꯤꯌꯨ꯫ ꯌꯦꯛꯂꯤꯕ ꯋꯥꯍꯣꯡ ꯑꯁꯤꯗꯒꯤ ꯊꯥꯡꯒꯩ ꯁꯦꯡꯕ ꯋꯥꯍꯣꯡ ꯑꯃ ꯊꯣꯛꯂꯛꯇꯨꯅ ꯁꯣꯏꯗꯅ ꯖꯒꯣꯏ ꯁꯥꯔꯒꯅꯤ꯫ ꯑꯗꯨꯒ ꯅꯣꯡꯃꯗ ꯇꯣꯏꯅ ꯀꯧꯊꯣꯛꯄꯤꯔꯨꯒꯅꯨ, ꯅꯠꯇ꯭ꯔꯕꯗꯤ ꯋꯥꯍꯣꯡ ꯃꯁꯥ ꯆꯣꯛꯊꯒꯅꯤ꯫" ꯆꯥ ꯌꯣꯟꯕꯅ ꯈꯨꯝꯈꯤ, "ꯌꯥꯝꯅ ꯐꯔꯦ, ꯇꯣꯏꯅ ꯇꯣꯏꯅ ꯀꯧꯊꯣꯛꯂꯣꯏ꯫" ꯅꯣꯡꯃ ꯃꯥꯒꯤ ꯗꯨꯀꯥꯟꯗ ꯃꯤ ꯌꯥꯝꯅ ꯇꯤꯜꯂꯝꯃꯤ꯫ ꯃꯈꯣꯏꯗ ꯌꯦꯛꯂꯤꯕ ꯋꯥꯍꯣꯡ ꯑꯗꯣ ꯌꯦꯡꯍꯜꯂꯝꯃꯤ꯫ ꯑꯗꯨꯗꯒꯤ ꯃꯍꯥꯛꯅ ꯈꯨꯕꯥꯛ ꯈꯨꯕꯗ ꯊꯥꯡꯒꯩ ꯁꯦꯡꯕ ꯐꯖꯈ꯭ꯔꯕ ꯋꯥꯍꯣꯡ ꯑꯃ ꯊꯣꯔꯛꯇꯨꯅ ꯖꯒꯣꯏ ꯁꯥꯕ ꯎꯕꯗ ꯃꯤꯄꯨꯝ ꯈꯨꯗꯤꯡꯃꯛ ꯄꯨꯡꯉꯛ ꯉꯛꯈꯤ꯫ ꯑꯗꯨꯗꯒꯤ ꯉꯥꯏꯍꯥꯛ ꯂꯩꯔꯒ ꯇꯞꯅ ꯇꯞꯅ ꯆꯪꯈꯤꯗꯨꯅ ꯃꯥꯒꯤ ꯂꯩꯐꯝꯗ ꯍꯟꯖꯤꯟꯈꯤ꯫ ꯃꯗꯨ ꯎꯕꯗ ꯃꯤꯄꯨꯝ ꯈꯨꯗꯤꯡꯃꯛ ꯄꯨꯡꯉꯛ ꯉꯛꯅꯈꯤ꯫ "ꯀꯔꯤ ꯃꯇꯧꯅꯣ ꯁꯤꯗꯤ? ꯐꯖꯈ꯭ꯔꯦꯗ! ꯍꯌꯦꯡꯁꯨ ꯌꯦꯡꯁꯤ꯫" ꯑꯁꯨꯝ ꯍꯥꯏꯅꯗꯨꯅ ꯃꯌꯨꯝ ꯃꯌꯨꯝꯗ ꯍꯟꯅꯈꯤ꯫ ꯑꯉꯛꯄ ꯄꯥꯎ ꯑꯁꯦ ꯁꯍꯔꯗ ꯂꯩꯔꯤꯕ ꯃꯤ ꯈꯨꯗꯤꯡꯃꯛꯅ ꯇꯥꯅꯔꯝꯃꯤ꯫ ꯑꯗꯨꯗꯒꯤ ꯁꯍꯔ ꯑꯃꯗꯒꯤ ꯁꯍꯔ ꯑꯃꯗ, ꯂꯩꯕꯥꯛ ꯑꯃꯗꯒꯤ ꯑꯇꯣꯞꯄ ꯂꯩꯕꯥꯛ ꯑꯃꯗ ꯄꯥꯎ ꯑꯁꯤ ꯌꯥꯝꯅ ꯊꯨꯅ ꯁꯟꯗꯣꯛꯈꯤꯔꯝꯃꯤ꯫ ꯅꯣꯡꯃ ꯅꯣꯡꯃꯒꯤ ꯃꯍꯥꯛꯀꯤ ꯗꯨꯀꯥꯟ ꯑꯗꯨꯗ ꯃꯤꯅ ꯆꯤꯛꯅ ꯆꯥꯏꯅꯕ ꯉꯝꯗꯕ ꯃꯈꯩ ꯇꯤꯜꯂꯔꯦ꯫ ꯑꯉꯛꯄ ꯋꯥꯍꯣꯡꯅ ꯑꯉꯛꯄ ꯖꯒꯣꯏ ꯁꯥꯕ ꯌꯦꯡꯅꯤꯡꯕꯗꯒꯤ ꯃꯤꯒꯤ ꯗꯨꯀꯥꯟꯗ ꯚꯔꯥ ꯄꯤꯗꯨꯅ ꯂꯩꯅꯕ ꯌꯥꯎꯅꯔꯛꯂꯦ꯫ ꯅꯣꯡꯃ ꯅꯣꯡꯃꯒꯤ ꯃꯥꯒꯤ ꯆꯥ ꯇꯜ ꯁꯤꯠꯄ ꯑꯁꯨꯝ ꯑꯁꯨꯝ ꯍꯦꯟꯒꯠꯂꯛꯂꯦ꯫ ꯑꯆꯧ ꯑꯁꯥꯡ ꯃꯤ ꯀꯌꯥꯅ ꯋꯥꯍꯣꯡ ꯖꯒꯣꯏ ꯁꯥꯕꯗ ꯁꯦꯜ ꯌꯥꯝꯅ ꯌꯥꯝꯅ ꯊꯥꯅꯔꯛꯂꯦ꯫ ꯁꯣꯔꯥꯔꯦꯟꯒꯤ ꯖꯒꯣꯏ ꯁꯥꯕꯤꯅ ꯁꯥꯕ ꯖꯒꯣꯏꯕꯨꯗꯤ ꯋꯥꯍꯣꯡꯅ ꯁꯥꯕ ꯖꯒꯣꯏꯅ ꯍꯦꯜꯂꯤ ꯍꯥꯏꯅꯔꯛꯂꯦ꯫ ꯋꯥꯍꯣꯡꯒꯤ ꯃꯈꯣꯡꯗ ꯅꯄꯨꯔ ꯊꯥꯡꯂꯝꯃꯤ꯫ ꯃꯗꯨꯒꯤ ꯃꯈꯣꯟꯅ ꯖꯝ ꯖꯝ ꯍꯥꯏꯕ ꯄꯨꯛꯅꯤꯡ ꯍꯨꯔꯕ ꯃꯈꯣꯜ ꯊꯣꯛꯂꯝꯃꯤ꯫ ꯃꯁꯥꯅ ꯑꯃꯨꯛ ꯑꯃꯨꯛ ꯍꯨꯝꯂꯛꯄꯗ ꯍꯥꯔꯃꯣꯅꯤꯌꯝꯒꯤ ꯈꯣꯟꯖꯦꯜꯒꯨꯝ ꯅꯨꯡꯁꯤꯔꯕ ꯃꯈꯣꯜ ꯊꯣꯛꯂꯝꯃꯤ꯫ ꯃꯈꯜ ꯃꯈꯥ ꯀꯌꯥꯒꯤ ꯃꯆꯨ ꯌꯥꯎꯔꯕ ꯆꯥꯎꯔꯕ ꯁꯥꯡꯂꯕ ꯃꯃꯩꯒꯤ ꯃꯇꯨ ꯃꯌꯥꯝ ꯑꯗꯣ ꯐꯟꯗꯣꯛꯂꯛꯄ ꯃꯇꯝꯗ ꯑꯆꯧꯕ ꯐꯧꯔꯥꯃꯨꯛ ꯄꯥꯛꯂꯝꯃꯤ꯫ ꯃꯄꯨꯝ ꯃꯔꯩ ꯐꯥꯔꯕ ꯃꯉꯛ ꯑꯗꯨꯅ ꯑꯃꯗ ꯑꯃꯨꯛ, ꯑꯃꯗ ꯑꯃꯨꯛ ꯂꯤꯜꯒꯨꯝꯅ ꯊꯦꯛꯇꯣꯛ ꯊꯦꯛꯆꯤꯟ ꯁꯥꯟꯅꯔꯛꯏ꯫ ꯃꯗꯨ ꯎꯕꯗ ꯃꯤ ꯈꯨꯗꯤꯡꯃꯛ ꯑꯌꯥꯎ ꯑꯌꯥꯎꯕ ꯁꯦꯜ ꯊꯥꯅꯔꯝꯃꯤ꯫ ꯅꯨꯃꯤꯠ ꯈꯔꯅꯤꯒꯤ ꯃꯅꯨꯡꯗ ꯆꯥ ꯌꯣꯟꯕ ꯅꯨꯄꯥꯗꯣ ꯁꯦꯜ ꯌꯥꯝꯅ ꯄꯥꯏꯕ ꯃꯤ ꯑꯃ ꯑꯣꯏꯔꯛꯂꯦ꯫ ꯃꯍꯥꯛ ꯅꯣꯡꯃ ꯅꯣꯡꯃꯒꯤ ꯁꯦꯜ ꯄꯥꯏꯕ ꯃꯤꯁꯛ ꯑꯣꯏꯔꯛꯂꯦ꯫ ꯅꯣꯡꯃꯗ ꯇꯣꯏꯅ ꯇꯣꯏꯅ ꯋꯥꯍꯣꯡ ꯀꯧꯊꯣꯛꯇꯨꯅ ꯍꯟꯅ ꯍꯟꯅ ꯖꯒꯣꯏ ꯁꯥꯍꯟꯕ ꯍꯧꯔꯛꯂꯦ꯫ ꯃꯍꯥꯛ ꯏꯅꯥꯛ ꯈꯨꯜꯂꯛꯄꯒ ꯂꯣꯏꯅꯅ ꯃꯍꯥꯛꯀꯤ ꯊꯃꯣꯏꯁꯨ ꯍꯣꯡꯈ꯭ꯔꯦ꯫ ꯃꯍꯥꯛ ꯌꯥꯝꯅ ꯄꯣꯡꯊꯣꯛꯄ, ꯆꯥꯎꯊꯣꯛꯄ ꯍꯧꯔꯛꯂꯦ꯫ ꯃꯍꯥꯛꯀꯤ ꯃꯃꯥꯡꯉꯩꯒꯤ ꯄꯨꯛꯆꯦꯜ ꯁꯦꯡꯕ, ꯃꯤꯅꯨꯡꯁꯤ ꯈꯪꯕ, ꯂꯥꯏꯔꯕꯕꯨ ꯊꯧꯖꯥꯜ ꯄꯤꯕꯒꯤ ꯋꯥꯈꯜ ꯄꯨꯝꯅꯃꯛ ꯊꯥꯗꯣꯛꯈ꯭ꯔꯦ꯫ ꯂꯥꯏꯔꯕ ꯆꯥꯛꯅꯤꯕ ꯂꯥꯛꯂꯒ ꯃꯍꯥꯛꯀꯤ ꯃꯤꯅꯥꯏ ꯑꯃꯁꯨꯡ ꯍꯨꯏ ꯊꯥꯖꯤꯟꯗꯨꯅ ꯀꯣꯏꯇꯥꯟ ꯇꯥꯟꯊꯣꯛꯂꯦ꯫ ꯃꯍꯥꯛ ꯁꯦꯜꯗ ꯌꯥꯝꯅ ꯆꯣꯞꯄ ꯑꯃꯁꯨꯡ ꯐꯠꯇꯕ ꯃꯤꯁꯛ ꯑꯃ ꯆꯞ ꯆꯥꯅ ꯑꯣꯏꯔꯛꯂꯦ꯫ ꯋꯥꯍꯣꯡ ꯑꯗꯨꯕꯨ ꯃꯈꯨꯠꯃꯛꯅ ꯌꯦꯛꯂꯝꯕ ꯆꯥꯛꯅꯤꯕ ꯑꯗꯨ ꯐꯥꯎꯕꯗ ꯌꯥꯝꯅ ꯁꯥꯊꯤꯕ ꯃꯑꯣꯡꯗ ꯇꯧꯔꯛꯂꯦ꯫ ꯃꯗꯨꯗ ꯃꯍꯥꯛ ꯆꯥꯛꯅꯤꯕ ꯑꯗꯣ ꯁꯥꯎꯔꯗꯨꯅ ꯇꯧꯕꯤꯃꯜ ꯈꯪꯗ꯭ꯔꯕ ꯃꯤ ꯑꯁꯤ ꯄꯔꯥ ꯑꯃ ꯇꯝꯕꯤꯔꯒꯦ ꯈꯜꯂꯗꯨꯅ ꯃꯍꯥꯛꯅ ꯌꯦꯛꯂꯤꯕ ꯋꯥꯍꯣꯡ ꯑꯗꯨꯗ ꯆꯥ ꯌꯣꯟꯕ ꯅꯨꯄꯥꯅ ꯈꯨꯕꯥꯛ ꯈꯨꯗꯨꯅ ꯀꯧꯊꯣꯔꯛꯄ ꯃꯇꯝꯗ ꯑꯃꯨꯛ ꯍꯟꯅ ꯊꯣꯛꯂꯨꯔꯅꯨ ꯍꯥꯏꯈ꯭ꯔꯦ꯫ ꯃꯊꯪꯒꯤ ꯅꯨꯃꯤꯠꯇ ꯂꯩꯕꯥꯛ ꯑꯗꯨꯒꯤ ꯅꯤꯡꯊꯧꯅ ꯃꯍꯥꯛꯀꯤ ꯃꯍꯥꯔꯥꯅꯤꯒ ꯂꯣꯏꯅꯅ ꯕꯣꯔ ꯃꯟꯇ꯭ꯔꯤ, ꯁꯦꯅꯥꯄꯇꯤ ꯑꯃꯁꯨꯡ ꯃꯅꯥꯏ ꯃꯁꯦꯜ ꯃꯌꯥꯝ ꯊꯧꯒꯜ ꯇꯧꯔꯗꯨꯅ ꯑꯌꯦꯛꯄ ꯋꯥꯍꯣꯡꯅ ꯊꯣꯛꯂꯛꯇꯨꯅ ꯁꯥꯕ ꯑꯉꯛꯄ ꯖꯒꯣꯏ ꯃꯤꯠꯌꯦꯡ ꯇꯥꯕ ꯂꯦꯡꯂꯛꯂꯝꯃꯤ꯫ ꯆꯥ ꯌꯣꯟꯕꯅ ꯅꯤꯡꯊꯧꯒꯤ ꯁꯅꯥ ꯃꯥꯡꯗ ꯍꯥꯟꯅꯗꯒꯤ ꯌꯥꯝꯅ ꯍꯦꯟꯅ ꯐꯖꯔꯕ ꯖꯒꯣꯏ ꯁꯥꯍꯟꯒꯦ ꯈꯜꯂꯗꯨꯅ ꯈꯨꯕꯥꯛ ꯈꯨꯗꯨꯅ ꯀꯧꯊꯣꯔꯛꯏ꯫ ꯑꯗꯨꯕꯨ ꯋꯥꯍꯣꯡꯗꯤ ꯊꯣꯔꯛꯇ꯭ꯔꯦ꯫ ꯍꯟꯅ ꯍꯟꯅ ꯈꯨꯕꯥꯛ ꯈꯨꯔꯛꯂꯦ꯫ ꯋꯥꯍꯣꯡ ꯁꯨꯛꯊꯣꯛ ꯊꯣꯛꯂꯛꯇ꯭ꯔꯦ꯫ ꯆꯥ ꯌꯣꯟꯕ ꯃꯊ꯭ꯋꯥꯏ ꯋꯥꯔꯛꯂꯦ꯫ ꯈꯨꯕꯥꯛ ꯀꯨꯏꯅ ꯀꯟꯅ ꯈꯨꯃꯟꯗꯨꯅ ꯃꯈꯨꯠ ꯑꯅꯤ ꯑꯗꯣ ꯄꯨꯡꯉꯥꯡ ꯉꯥꯡꯂꯗꯨꯅ ꯃꯈꯨꯕꯥꯛ ꯑꯗꯣ ꯄꯨꯝꯊꯥ ꯊꯥꯒꯠꯈ꯭ꯔꯦ꯫ ꯈꯨꯠꯁꯥ ꯑꯃꯃꯝꯅ ꯎꯇꯨꯞ ꯎꯇꯨꯞꯃꯨꯛ ꯆꯥꯎꯈ꯭ꯔꯦ꯫ ꯑꯗꯨꯕꯨ ꯋꯥꯍꯣꯡꯗꯤ ꯀꯗꯥꯏ? ꯑꯔꯦꯝꯕꯗ ꯇꯥꯈ꯭ꯔꯦ꯫ ꯃꯗꯨ ꯎꯕꯗ ꯅꯤꯡꯊꯧ ꯑꯗꯣ ꯌꯥꯝꯅ ꯁꯥꯎꯔꯛꯂꯗꯨꯅ ꯍꯥꯏꯔꯛꯏ, "ꯍꯥꯏ ꯆꯥ ꯌꯣꯟꯕ ꯖꯥꯗꯨꯋꯥꯂꯥ, ꯃꯤꯒꯤ ꯃꯃꯤꯠꯇ ꯆꯂꯥꯛ ꯇꯧꯁꯤꯟꯗꯨꯅ ꯂꯥꯏꯔꯕ ꯄ꯭ꯔꯖꯥꯁꯤꯡꯗꯒꯤ ꯁꯦꯜ ꯂꯧꯊꯣꯛꯄ ꯂꯩꯕꯥꯛꯀꯤ ꯍꯨꯔꯥꯟꯕ, ꯅꯪꯅ ꯅꯍꯥꯜ ꯃꯈꯩ ꯂꯧꯅꯝ ꯇꯧꯗꯨꯅ ꯂꯥꯏꯔꯕ ꯄ꯭ꯔꯖꯥꯁꯤꯡꯗꯒꯤ ꯃꯠꯈꯤꯕ ꯁꯦꯜ ꯃꯈꯩ ꯑꯩꯅ ꯅꯉꯣꯟꯗꯒꯤ ꯑꯃꯨꯛ ꯃꯠꯀꯅꯤ"꯫ ꯑꯁꯤ ꯍꯥꯏꯔꯗꯨꯅ ꯆꯥ ꯌꯣꯟꯕꯒꯤ ꯍꯦꯛ ꯂꯩꯔꯤꯕ ꯁꯦꯜ ꯃꯈꯩ ꯅꯤꯡꯊꯧꯅ ꯃꯠꯇꯨꯅ ꯄꯨꯈ꯭ꯔꯦ꯫ ꯃꯗꯨꯒꯤ ꯃꯊꯛꯇ ꯅꯤꯡꯊꯧꯒꯤ ꯑꯆꯧꯕ ꯗꯟꯗꯤꯁꯨ ꯐꯪꯈꯤ꯫ ꯆꯥ ꯌꯣꯟꯕ ꯅꯨꯄꯥ ꯑꯗꯣ ꯑꯣꯟꯊꯣꯛꯄ ꯃꯑꯣꯡ ꯊꯤꯕ ꯂꯥꯏꯔꯕ ꯃꯤ ꯑꯃ ꯑꯣꯏꯈ꯭ꯔꯦ꯫ ꯊꯨꯅꯃꯛ ꯃꯍꯥꯛ ꯆꯥꯛꯅꯤꯕ ꯃꯤꯁꯛ ꯑꯣꯏꯔꯛꯂꯦ꯫ ꯃꯃꯩꯊꯪꯗ ꯃꯍꯥꯛ ꯈꯪꯂꯛꯂꯦ ꯑꯃꯁꯨꯡ ꯃꯊꯟꯇ ꯁꯣꯟꯖꯔꯛꯏ, "ꯑꯩꯅ ꯑꯁꯤꯒꯤ ꯐꯤꯕꯝ ꯌꯧꯈ꯭ꯔꯤꯕ ꯑꯁꯦ ꯑꯋꯥ ꯑꯅꯥ ꯂꯥꯏꯔꯕ ꯆꯥꯛꯅꯤꯕ ꯀꯌꯥꯗ ꯇꯥꯊꯤ ꯇꯥꯑꯣꯏꯅ ꯇꯧꯔꯨꯕꯗꯒꯤ ꯃꯍꯩꯅꯤꯀꯣ"꯫ ꯑꯁꯨꯝ ꯈꯜꯂꯗꯨꯅ ꯃꯍꯥꯛꯀꯤ ꯃꯄꯨꯟꯁꯤ ꯑꯗꯣ ꯋꯥꯅ ꯅꯤꯡꯉꯝꯗꯅ ꯂꯦꯟꯈꯤ꯫